ꯌꯥꯝꯅ ꯃꯔꯨꯑꯣꯏꯕ ꯄꯥꯎ ꯑꯃꯈꯛꯇꯪ ꯃꯌꯥꯝꯗ ꯁꯤꯌꯔ ꯇꯧꯖꯔꯝꯒꯦ꯫ ꯂꯨꯈꯥꯎꯆꯩ ꯖꯧ ꯊꯥꯗꯣꯛꯈꯤꯅꯕ BJPꯒꯤ ꯂꯨꯆꯤꯡꯕ ꯑꯃꯅ ꯄ꯭ꯔꯦꯁꯔ ꯇꯧꯔꯛꯈꯤ, ꯕ꯭ꯔꯤꯟꯗꯥ꯫ ꯂꯨꯄꯥ ꯀꯣꯔ ꯀꯌꯥꯒꯤ ꯃꯌꯥꯏ ꯀꯥꯕ ꯗ꯭ꯔꯒ ꯂꯂꯣꯟꯕꯗ ꯆꯦꯟꯅꯕ ꯂꯨꯈꯥꯎꯆꯩ ꯖꯧꯕꯨ ꯅꯀꯣꯏꯅꯅ ꯊꯥꯗꯣꯛꯅꯕ ꯄ꯭ꯔꯦꯁꯔ ꯇꯧꯔꯛꯈꯤ ꯍꯥꯏꯅ NABꯒꯤ ꯑꯦꯗꯤꯁꯅꯦꯜ SP Th ꯕ꯭ꯔꯤꯟꯗꯥꯅ ꯉꯁꯤ ꯃꯅꯤꯄꯨꯔ ꯍꯥꯏ ꯀꯣꯔꯠꯇ ꯄꯤꯁꯤꯟꯈꯤꯕ ꯑꯦꯐꯤꯗꯦꯚꯤꯠꯇ ꯃꯌꯦꯛ ꯁꯦꯡꯅ ꯄꯟꯈ꯭ꯔꯦ꯫ ꯂꯨꯄꯥ ꯀꯣꯔ ꯀꯌꯥꯒꯤ ꯃꯌꯥꯏ ꯀꯥꯕ ꯗ꯭ꯔꯒ ꯂꯂꯣꯟꯕ ꯂꯨꯈꯥꯎꯆꯩ ꯖꯧꯕꯨ ꯁ꯭ꯄꯦꯁꯦꯜ ꯀꯣꯔꯠ NDNPS ꯃꯅꯤꯄꯨꯔꯅ ꯕꯦꯜ ꯄꯤꯈꯤ ꯍꯥꯏꯕꯒꯤ ꯋꯥꯍꯧꯗ ꯀꯣꯔꯠ ꯔꯨꯝꯒꯤ ꯆꯠꯅ ꯀꯥꯡꯂꯣꯟꯁꯤꯡ ꯊꯨꯒꯥꯏꯈꯤ ꯑꯃꯗꯤ ꯀꯣꯔꯠꯀꯤ ꯖꯖꯃꯦꯟꯠ ꯁꯤꯡꯅꯗꯨꯅ ꯐꯦꯁꯕꯨꯛꯇ ꯄꯣꯁꯠ ꯊꯥꯒꯠꯈꯤ ꯍꯥꯏꯕꯒꯤ ꯃꯔꯥꯜꯗ NABꯒꯤ ꯑꯦꯗꯤꯁꯅꯦꯜ SP Th ꯕ꯭ꯔꯤꯟꯗꯥꯒꯤ ꯃꯊꯛꯇ ꯆꯠꯊꯈꯤꯕ ꯔꯤ ꯀ꯭ꯔꯤꯃꯤꯅꯦꯜ ꯀꯟꯇꯦꯝꯞ ꯀꯦꯁꯀꯤ ꯉꯁꯤ ꯃꯅꯤꯄꯨꯔ ꯍꯥꯏ ꯀꯣꯔꯠꯇ ꯆꯠꯊꯈꯤꯕ ꯍꯤꯌꯥꯔꯤꯡ ꯑꯃꯒ ꯃꯔꯤ ꯂꯩꯅꯅ ꯃꯍꯥꯛꯀꯤ ꯋꯥꯐꯝꯁꯤꯡ ꯑꯗꯨ ꯑꯦꯐꯤꯗꯦꯚꯤꯠꯀꯤ ꯈꯨꯠꯊꯥꯡꯗ ꯊꯝꯂꯛꯈꯤꯕꯅꯤ꯫ ꯍꯥꯏ ꯀꯣꯔꯠꯅ ꯀꯟꯇꯦꯝꯞ ꯀꯦꯁꯀ ꯃꯔꯤ ꯂꯩꯅꯅ ꯑꯦꯐꯤꯗꯦꯚꯤꯠ ꯑꯃ ꯂꯪꯈꯠꯂꯛꯅꯕ ꯈꯪꯍꯟꯈꯤꯕ ꯃꯇꯨꯡ ꯏꯟꯅ Th ꯕ꯭ꯔꯤꯟꯗꯥꯅ ꯑꯦꯐꯤꯗꯦꯚꯤꯠ ꯑꯗꯨ ꯉꯁꯤ ꯂꯪꯈꯠꯂꯛꯈꯤꯕꯅꯤ꯫ ꯑꯦꯐꯤꯗꯦꯚꯤꯠ ꯑꯗꯨꯅ ꯃꯈꯥ ꯇꯥꯅ ꯄꯜꯂꯤꯕꯗꯤ, ꯃꯍꯥꯛꯀꯤ ꯃꯊꯛꯇ ꯆꯠꯊꯈꯤꯕ ꯔꯤ ꯀ꯭ꯔꯤꯃꯤꯅꯦꯜ ꯀꯟꯇꯦꯝꯞ ꯀꯦꯁ ꯑꯗꯨ ꯃꯔꯨ ꯑꯣꯏꯅ ꯃꯍꯥꯛꯅ ꯐꯦꯁꯕꯨꯛꯇ ꯊꯥꯒꯠꯈꯤꯕ ꯄꯣꯁꯠ ꯑꯗꯨꯒꯤ ꯃꯔꯝꯅꯅꯤ꯫ ꯃꯇꯝ ꯂꯩꯕ ꯈꯤꯕꯤꯛꯇ ꯋꯥꯌꯦꯜꯁꯪꯒꯤ ꯑꯣꯏꯕ ꯆꯠꯅ ꯀꯥꯡꯂꯣꯟꯁꯤꯡꯕꯨ ꯏꯀꯥꯏ ꯈꯨꯝꯅꯗꯨꯅ ꯂꯥꯛꯈꯤꯕꯅꯤ꯫ ꯃꯍꯥꯛꯀꯤ ꯄꯣꯁꯠ ꯑꯗꯨ ꯖꯨꯗꯤꯁꯔꯤꯕꯨ ꯇꯁꯦꯡꯅ ꯁꯤꯡꯅꯈꯤꯕ ꯅꯠꯇꯦ꯫ ꯑꯈꯟꯅꯅ ꯃꯊꯧ ꯃꯁꯛ ꯈꯪꯗꯕ ꯑꯃꯕꯨ ꯍꯛꯊꯦꯡꯅꯅ ꯌꯥꯅꯤꯡꯗꯕ ꯐꯣꯡꯗꯣꯛꯈꯤꯕꯅꯤ꯫ ꯀꯣꯔꯠ ꯔꯨꯝꯒꯤ ꯆꯠꯅ ꯀꯥꯡꯂꯣꯟ ꯊꯨꯒꯥꯏꯈꯤ, ꯈꯨꯠꯂꯥꯏ ꯎꯠꯈꯤ ꯑꯃꯗꯤ ꯋꯤꯠꯅꯦꯁꯄꯨ ꯀꯤꯍꯟ ꯈꯪꯍꯟꯈꯤ ꯍꯥꯏꯅ ꯃꯍꯥꯛꯅ ꯃꯍꯥꯛꯀꯤ ꯁꯤꯔꯤꯕ ꯃꯔꯥꯜꯁꯤꯡ ꯑꯗꯨ ꯌꯨꯝꯐꯝ ꯌꯥꯎꯗꯕꯅꯤ꯫ ꯃꯍꯥꯛꯀꯤ ꯐꯦꯁꯕꯨꯛ ꯑꯦꯀꯥꯎꯟꯠꯇ ꯄꯣꯁꯠ ꯑꯗꯨꯗ ꯑꯀꯟꯕ ꯐꯖꯗꯕ ꯋꯥꯍꯩꯁꯤꯡ ꯁꯤꯖꯤꯟꯅꯈꯤꯕ ꯑꯗꯨꯒꯤꯗꯃꯛ ꯉꯥꯛꯄꯤꯌꯨ, ꯑꯗꯨꯕꯨ ꯋꯥꯍꯩꯁꯤꯡ ꯑꯗꯨ ꯃꯤꯑꯣꯏ ꯑꯃꯈꯛꯇꯗ ꯁꯤꯖꯤꯟꯅꯈꯤꯕꯅꯤ꯫ ꯀꯟꯁꯇꯤꯇ꯭ꯌꯨꯁꯟꯒꯤ ꯑꯥꯔꯇꯤꯀꯜ 91 ꯑꯣꯐ 1 ꯑꯣꯐ Aꯒꯤ ꯃꯇꯨꯡ ꯏꯟꯅ ꯄꯨꯛꯅꯤꯡꯒꯤ ꯑꯄꯥꯝꯕ ꯐꯣꯡꯗꯣꯛꯄꯗ ꯊꯤꯡꯐꯝ ꯊꯣꯛꯇꯦ꯫ ꯃꯔꯥꯜꯅ ꯃꯄꯣꯠ ꯐꯥꯔꯕ ꯃꯤꯑꯣꯏ ꯑꯃꯕꯨ ꯕꯦꯜ ꯄꯤꯈꯤꯕ ꯑꯗꯨꯗ ꯌꯥꯅꯤꯡꯗꯕ ꯐꯣꯡꯗꯣꯛꯈꯤꯕꯅꯤ ꯍꯥꯏꯅꯁꯨ ꯃꯍꯥꯛꯅ ꯃꯈꯥ ꯇꯥꯔꯤ꯫ ꯂꯝꯗꯝ ꯑꯁꯤꯗ ꯃꯇꯝ ꯀꯌꯥꯒꯤ ꯃꯃꯥꯡꯗꯒꯤ ꯑꯉꯝ ꯑꯊꯧꯁꯤꯡꯒꯤ ꯗ꯭ꯔꯒꯀꯤ ꯀꯦꯁꯇ ꯆꯦꯟꯅꯗꯨꯅ ꯂꯥꯛꯄꯅꯤ꯫ ꯑꯉꯝ ꯑꯊꯧꯁꯤꯡ ꯊꯥꯖꯅꯤꯡꯉꯥꯏ ꯑꯣꯏꯗꯦ꯫ ꯖꯨꯗꯤꯁꯤꯌꯦꯜ ꯁꯤꯁꯇꯦꯝ ꯈꯛꯇꯅ ꯃꯤꯌꯥꯝ ꯄꯨꯝꯕꯒꯤ ꯑꯥꯁꯥꯅꯤ꯫ ꯍꯧꯈꯤꯕ ꯀꯨꯝꯖꯥ ꯏꯪ 2018ꯒꯤ ꯖꯨꯟ 19ꯗ ꯆꯥꯟꯗꯦꯜ ADCꯒꯤ ꯆꯤꯌꯔꯃꯦꯟ ꯂꯨꯈꯥꯎꯆꯩ ꯖꯧ ꯑꯃꯗꯤ ꯑꯇꯣꯞꯄ ꯃꯤꯑꯣꯏ ꯇꯔꯦꯠꯇꯒꯤ ꯍꯦꯔꯣꯏꯟ ꯀꯤꯂꯣꯒ꯭ꯔꯥꯝ 4.595, ꯕꯥꯔ S 4 tablet 2,80,200, ꯆꯠꯅꯔꯤꯕ ꯁꯦꯜ ꯂꯨꯄꯥ ꯂꯥꯈ 57 ꯑꯃꯗꯤ ꯆꯠꯅꯗ꯭ꯔꯕ ꯁꯦꯜ ꯑꯣꯏꯅ ꯂꯨꯄꯥ 95,000 ꯐꯥꯒꯠꯈꯤꯕꯅꯤ꯫ ꯄꯨꯂꯤꯁꯀꯤ ꯇꯤꯝ ꯑꯗꯨꯅ ꯑꯣꯄꯔꯦꯁꯟ ꯆꯠꯊꯔꯤꯉꯩꯗ BJPꯒꯤ ꯚꯥꯏꯁ ꯄ꯭ꯔꯁꯤꯗꯦꯟꯠ ꯑꯃꯅ ꯑꯣꯄꯔꯦꯁꯟ ꯂꯣꯏꯁꯤꯟꯅꯕ ꯄꯥꯎꯇꯥꯛ ꯄꯤꯔꯛꯈꯤ꯫ ꯑꯦꯐꯤꯗꯦꯚꯤꯠ ꯑꯗꯨꯗ BJP ꯂꯩꯉꯥꯛꯅ ꯗ꯭ꯔꯒꯀꯤ ꯃꯥꯌꯣꯛꯇ ꯆꯪꯁꯤꯜꯂꯤꯕ ꯊꯕꯛꯁꯤꯡ ꯑꯁꯤ ꯄꯣꯂꯤꯇꯤꯀꯦꯜꯒꯤ ꯑꯣꯏꯕ ꯅꯝꯊꯥꯛꯅꯤ ꯍꯥꯏꯕꯅꯆꯤꯡꯕ ꯑꯀꯟꯕ ꯋꯥꯐꯝ ꯀꯌꯥ ꯁꯤꯖꯤꯟꯅꯗꯨꯅ ꯃꯔꯥꯜ ꯁꯤꯔꯤ꯫ ꯃꯊꯪꯒꯤ ꯅꯨꯃꯤꯠ ꯖꯨꯟ 20ꯒꯤ ꯑꯌꯨꯛꯇ ꯍꯥꯏꯔꯤꯕ ꯃꯤꯑꯣꯏ ꯑꯗꯨ ꯃꯍꯥꯛꯀꯤ ꯃꯅꯥꯛꯇ ꯂꯥꯛꯈꯤ ꯑꯃꯁꯨꯡ ꯗ꯭ꯔꯒꯀꯤ ꯀꯤꯡꯄꯤꯟ ꯑꯗꯨ ꯑꯣꯂꯤꯁ ꯀꯧꯕ ꯑꯃꯒꯤ ꯃꯆꯤꯟ ꯃꯅꯥꯎꯅꯤ, ꯃꯔꯝ ꯑꯗꯨꯅ ꯊꯥꯗꯣꯛꯈꯤꯅꯕ ꯍꯥꯏꯈꯤ꯫ ꯋꯥꯐꯝ ꯑꯗꯨ ꯃꯍꯥꯛꯅ ꯌꯥꯈꯤꯗꯦ ꯑꯃꯗꯤ ꯍꯟꯖꯤꯟ ꯍꯟꯖꯤꯟ ꯑꯍꯨꯝꯂꯛ ꯍꯟꯅ ꯆꯞ ꯃꯥꯟꯅꯕ ꯋꯥꯐꯝꯗ ꯊꯥꯗꯣꯛꯈꯤꯅꯕ ꯇꯛꯁꯤꯜꯂꯛꯈꯤ꯫ ꯃꯍꯥꯛꯅ ꯌꯥꯈꯤꯗꯦ꯫ ꯀꯨꯝꯖꯥ ꯏꯪ 2018ꯒꯤ ꯗꯤꯁꯦꯝꯕꯔ 14ꯗ NABꯒꯤ SPꯅ ꯐꯣꯟ ꯇꯧꯔꯛꯇꯨꯅ ꯃꯤꯇꯤꯡ ꯑꯃꯗ ꯌꯥꯎꯅꯕ ꯈꯪꯍꯜꯂꯛꯈꯤ꯫ ꯃꯤꯐꯝ ꯑꯗꯨ ꯄꯨꯂꯤꯁ ꯍꯦꯗꯀ꯭ꯋꯥꯔꯇꯔꯗ ꯄꯥꯡꯊꯣꯛꯈꯤ꯫ ꯁꯦꯅꯤꯌꯔ ꯑꯣꯐꯤꯁꯥꯔ ꯑꯃꯅ ꯀꯦꯁ ꯑꯗꯨꯒꯤ ꯆꯥꯔꯖ ꯁꯤꯠ ꯑꯗꯨ ꯄꯨꯊꯣꯔꯛꯅꯕ ꯍꯥꯏꯔꯛꯈꯤ꯫ ꯀꯣꯔꯠ ꯌꯧꯈ꯭ꯔꯦ ꯍꯥꯏꯕꯒꯤ ꯄꯥꯎꯈꯨꯝ ꯄꯤꯕꯗ ꯑꯊꯨꯕꯗ ꯀꯣꯔꯠꯇꯒꯤ ꯆꯥꯔꯖ ꯁꯤꯠ ꯑꯗꯨ ꯂꯧꯊꯣꯛꯂꯨꯅꯕ ꯈꯪꯍꯜꯂꯛꯈꯤ꯫ ꯀꯨꯝꯖꯥ ꯏꯪ 2019ꯒꯤ ꯃꯥꯔꯆ 31ꯗ ꯂꯨꯈꯧꯁꯩ ꯖꯧꯒꯤ ꯀꯦꯁ ꯑꯗꯨ ꯃꯥꯡꯍꯟꯈꯤꯅꯕ ꯍꯣꯠꯅꯔꯦ ꯍꯥꯏꯅ ꯏꯝꯐꯥꯜ ꯐ꯭ꯔꯤ ꯄ꯭ꯔꯦꯁꯇ ꯄꯥꯎ ꯐꯣꯡꯂꯛꯈꯤ꯫ ꯄꯥꯎ ꯑꯗꯨꯒ ꯃꯔꯤ ꯂꯩꯅꯅ ꯁꯦꯡꯗꯣꯛꯈꯤꯅꯕ SPꯅ ꯈꯪꯍꯜꯂꯛꯈꯤ, ꯑꯗꯨꯕꯨ ꯃꯍꯥꯛꯅ ꯌꯥꯈꯤꯗꯦ꯫ ꯃꯊꯪ ꯊꯥꯒꯤ ꯅꯨꯃꯤꯠꯇ ꯄ꯭ꯔꯦꯁ ꯔꯤꯂꯤꯖ ꯑꯃ ꯊꯣꯛꯇꯨꯅ ꯋꯥꯐꯝ ꯑꯗꯨ ꯑꯔꯥꯟꯕꯅꯤ ꯍꯥꯏꯅ ꯁꯦꯡꯗꯣꯛꯈꯤ꯫ ꯅꯨꯃꯤꯠ ꯑꯗꯨꯒꯤ ꯅꯨꯡꯊꯤꯜꯗ ꯆꯤꯐ ꯃꯤꯅꯤꯁꯇꯔꯅ ꯅꯥꯕꯀꯤ SP NDNPS ꯂꯝꯐꯦꯜ ꯀꯣꯔꯠꯀꯤ ꯁ꯭ꯄꯦꯁꯦꯜ ꯄ꯭ꯔꯣꯁꯤꯗ꯭ꯌꯨꯔ ꯑꯃꯗꯤ ꯃꯁꯥꯃꯛꯀꯤ ꯕꯦꯡꯒꯂꯣꯔꯗ ꯀꯧꯔꯛꯈꯤ꯫ CMꯅ ꯃꯍꯥꯛꯄꯨ ꯒꯦꯂꯦꯟꯇꯔꯤꯒꯤ ꯃꯅꯥ ꯈꯨꯠꯁꯤꯟꯅꯈꯤꯕ ꯑꯗꯨ ꯂꯩꯉꯥꯛꯀꯤ ꯃꯤꯡꯆꯠ ꯊꯤꯅꯕ ꯄꯤꯈꯤꯕ ꯅꯠꯇꯦ, ꯂꯩꯉꯥꯛꯀꯤ ꯑꯣꯏꯕ ꯑꯔꯨꯝ ꯑꯌꯥꯡ ꯉꯥꯛꯇ꯭ꯔꯤꯕ ꯀꯔꯤꯒꯤꯅꯣ ꯍꯥꯏꯅ ꯆꯩꯔꯛꯈꯤ꯫ ꯂꯨꯈꯧꯁꯩ ꯖꯧ ꯕꯦꯜ ꯄꯤꯈꯤꯕ ꯑꯗꯨꯒ ꯃꯔꯤ ꯂꯩꯅꯅ ꯃꯍꯥꯛꯅ ꯐꯦꯁꯕꯨꯛꯇ ꯊꯥꯒꯠꯈꯤꯕ ꯄꯣꯁꯠ ꯑꯗꯨꯅ ꯖꯨꯗꯤꯁꯔꯤꯕꯨ ꯁꯤꯡꯅꯈꯤꯕ ꯂꯩꯇꯦ꯫ ꯃꯇꯤꯛ ꯆꯥꯗꯕ ꯖꯖꯀꯤ ꯐꯝ ꯏꯀꯥꯏ ꯈꯨꯝꯅꯗꯕ ꯖꯖ ꯑꯗꯨꯒꯤ ꯃꯊꯛꯇ ꯋꯥꯍꯪ ꯍꯪꯈꯤꯕꯅꯤ꯫ ꯂꯣꯏꯅꯅ ꯀꯦꯁ ꯑꯗꯨꯕꯨ ꯑꯇꯣꯞꯄ ꯀꯣꯔꯠ ꯑꯃꯗ ꯁꯤꯟꯅꯈꯤꯅꯕ ꯃꯍꯥꯛꯅ ꯃꯅꯤꯄꯨꯔ ꯍꯥꯏ ꯀꯣꯔꯠꯇ ꯑꯦꯄ꯭ꯂꯤꯀꯦꯁꯟ ꯊꯥꯈꯤꯕ ꯑꯗꯨꯅ ꯀꯦꯁ ꯑꯗꯨꯒꯤ ꯑꯆꯨꯝꯕ ꯃꯥꯡꯈꯤꯒꯗ꯭ꯔꯥ ꯍꯥꯏꯕꯒꯤ ꯃꯤꯄꯥꯏꯕ ꯃꯤꯌꯥꯝꯅ ꯄꯣꯛꯅꯔꯦ꯫ ꯂꯣꯏꯅꯅ ꯀꯣꯔꯠꯀꯤ ꯑꯣꯏꯕ ꯊꯕꯛ ꯊꯧꯔꯝꯁꯤꯡꯗ ꯑꯌꯦꯠ ꯑꯄꯟ ꯄꯤꯅꯅꯕ ꯍꯣꯠꯅꯈꯤꯕ ꯂꯩꯇ꯭ꯔꯤ꯫ ꯑꯆꯨꯝꯕ ꯑꯃꯗꯤ ꯂꯩꯕꯥꯛ ꯃꯤꯌꯥꯝꯒꯤꯗꯃꯛ ꯃꯊꯧꯗ ꯀꯠꯊꯣꯛꯇꯨꯅ ꯂꯥꯛꯄꯅꯤ꯫ ꯃꯤꯌꯥꯝꯒꯤ ꯌꯥꯏꯐꯅꯕ ꯑꯃꯗꯤ ꯇꯦꯛꯇ ꯀꯥꯏꯗꯅ ꯂꯩꯅꯕ ꯃꯍꯥꯛꯅ ꯊꯕꯛ ꯊꯧꯔꯝ ꯀꯌꯥ ꯇꯧꯈꯤꯒꯅꯤ ꯍꯥꯏꯅ TH ꯕ꯭ꯔꯤꯟꯗꯥꯒꯤ ꯑꯦꯐꯤꯗꯦꯚꯤꯠ ꯑꯗꯨꯅ ꯃꯈꯥ ꯇꯥꯅ ꯄꯟꯈꯤ꯫ ꯅꯥꯀꯜ ꯑꯃꯔꯣꯝꯗ, ꯀꯦꯁ ꯑꯗꯨꯒ ꯃꯔꯤ ꯂꯩꯅꯅ ꯉꯁꯤ ꯃꯅꯤꯄꯨꯔ ꯍꯥꯏ ꯀꯣꯔꯠꯇ ꯆꯠꯊꯈꯤꯕ ꯍꯤꯌꯥꯔꯤꯡ ꯑꯃꯗ TH ꯕ꯭ꯔꯤꯟꯗꯥꯒꯤ ꯐꯦꯁꯕꯨꯛ ꯄꯣꯁꯠ ꯑꯗꯨꯗ ꯑꯀꯟꯕ ꯋꯥꯍꯩ ꯋꯥꯇꯥ ꯁꯤꯖꯤꯟꯅꯗꯨꯅ ꯀꯃꯦꯟꯠ ꯄꯤꯈꯤꯕ ꯃꯤꯑꯣꯏ ꯑꯍꯨꯝ ꯅꯧꯅ ꯀꯦꯁ ꯑꯗꯨꯗ ꯃꯤꯡ ꯄꯥꯟꯁꯤꯟꯈ꯭ꯔꯦ꯫ ꯂꯣꯏꯅꯅ ꯍꯧꯖꯤꯛ ꯐꯥꯎꯕꯗ ꯑꯦꯐꯤꯗꯦꯚꯤꯠ ꯄꯤꯁꯤꯟꯗ꯭ꯔꯤꯕ ꯃꯤꯑꯣꯏꯁꯤꯡ ꯆꯌꯣꯜ ꯑꯃꯒꯤ ꯃꯅꯨꯡꯗ ꯄꯤꯁꯤꯟꯅꯕ ꯑꯃꯗꯤ ꯀꯦꯁ ꯑꯗꯨꯒꯤ ꯃꯈꯥ ꯇꯥꯕ ꯍꯤꯌꯥꯔꯤꯡ ꯖꯨꯂꯥꯏ 23ꯗ ꯆꯠꯊꯅꯕ ꯀꯣꯔꯠ ꯑꯁꯤꯅ ꯃꯈꯥ ꯇꯥꯅ ꯃꯇꯝ ꯂꯦꯞꯈ꯭ꯔꯦ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯃꯔꯨꯑꯣꯏꯕ ꯄꯥꯎ ꯑꯃꯅ ꯑꯃꯨꯛ ꯖꯤꯔꯤꯗ CRPF personnel ꯑꯍꯨꯝ ꯄꯣꯖꯤꯇꯤꯚ ꯑꯣꯏꯔꯦ꯫ ꯃꯅꯤꯄꯨꯔꯗ ꯀꯣꯚꯤꯗ-19ꯒꯤ ꯄꯣꯖꯤꯇꯤꯚ ꯑꯣꯏꯔꯕꯁꯤꯡ ꯂꯥꯌꯦꯡꯂꯕ ꯃꯇꯨꯡꯗ ꯐꯒꯠꯄꯒꯤ ꯆꯥꯡ ꯋꯥꯡꯗꯨꯅ ꯐꯒꯠꯄꯒꯤ ꯆꯥꯡ ꯆꯥꯗ 59.65 ꯌꯧꯔꯕꯁꯨ, ꯖꯤꯔꯤꯕꯥꯝꯗꯗꯤ CRPF personal ꯑꯍꯨꯝ ꯂꯥꯏꯆꯠ ꯑꯁꯤꯒꯤ ꯄꯣꯖꯤꯇꯤꯚ ꯑꯣꯏꯕ ꯊꯦꯡꯅꯕꯒ ꯂꯣꯏꯅꯅ ꯊꯣꯏꯗꯣꯛꯅ ꯑꯐꯕ ꯐꯤꯕꯝ ꯑꯣꯏꯗ꯭ꯔꯤ꯫ ꯍꯦꯜꯊ ꯗꯤꯄꯥꯔꯠꯃꯦꯟꯠꯇꯒꯤ ꯐꯪꯕ ꯄꯥꯎꯒꯤ ꯂꯤꯈꯨꯟ ꯑꯃꯒꯤ ꯃꯇꯨꯡ ꯏꯟꯅ, ꯖꯤꯔꯤꯕꯥꯝꯒꯤ ꯎꯆꯥꯈꯣꯜꯗ ꯂꯩꯕ 87ꯁꯨꯕ CRPF ꯕꯇꯥꯂꯤꯌꯟꯒꯤ ꯄꯥꯔꯁꯣꯅꯦꯜ ꯑꯍꯨꯝ ꯂꯥꯏꯆꯠ ꯑꯁꯤꯒꯤ ꯄꯣꯖꯤꯇꯤꯚ ꯑꯣꯏꯔꯦ ꯍꯥꯏꯕ ꯉꯁꯤ ꯆꯠꯊꯈꯤꯕ ꯔꯦꯄꯤꯗ ꯀꯣꯚꯤꯗ ꯑꯦꯟꯇꯤꯖꯦꯟ ꯇꯦꯁ ꯇꯧꯕꯗ ꯈꯪꯕ ꯉꯝꯈ꯭ꯔꯦ ꯍꯥꯏꯔꯤ꯫ CRPFꯀꯤ ꯑꯇꯣꯞꯄ ꯄꯥꯔꯁꯣꯅꯦꯜ ꯑꯃꯒꯤꯗꯤ ꯆꯤꯡꯅꯕ ꯂꯩꯔꯕꯁꯨ ꯍꯧꯖꯤꯛ ꯐꯥꯎꯕꯒꯤ ꯆꯞ ꯆꯥꯅ ꯈꯪꯕ ꯉꯝꯗ꯭ꯔꯤ ꯍꯥꯏꯅ ꯄꯥꯎꯒꯤ ꯂꯤꯈꯨꯟ ꯑꯁꯤꯅ ꯐꯣꯡꯗꯣꯔꯛꯄꯒ ꯂꯣꯏꯅꯅ ꯉꯁꯤ ꯏꯝꯐꯥꯜꯗ ꯆꯠꯊꯈꯤꯕ ꯀꯣꯚꯤꯗꯀꯤ ꯇꯦꯁꯇꯁꯨ ꯖꯤꯔꯤꯕꯥꯝꯗꯒꯤ ꯂꯥꯛꯈꯤꯕ ꯁꯦꯝꯄꯜ ꯈꯔ ꯄꯣꯖꯤꯇꯤꯚ ꯑꯣꯏꯈꯤ ꯍꯥꯏꯔꯤ꯫ ꯖꯤꯔꯤꯕꯥꯝꯗ CRPF ꯄꯥꯔꯁꯣꯅꯦꯜꯁꯤꯡ ꯄꯣꯖꯤꯇꯤꯚ ꯑꯣꯏꯔꯛꯄ ꯑꯗꯨꯗꯒꯤ ꯎꯆꯥꯈꯣꯜꯗ ꯂꯩꯕ CRPFꯀꯤ ꯄꯥꯔꯁꯣꯅꯦꯜ ꯄꯨꯝꯅꯃꯛ ꯇꯦꯁ ꯇꯧꯅꯕ ꯊꯕꯛ ꯂꯧꯈꯠꯄ ꯍꯧꯈ꯭ꯔꯦ꯫ ꯄꯟꯕ ꯌꯥꯕꯗꯤ, ꯖꯤꯔꯤꯕꯥꯝꯗ ꯂꯩꯔꯤꯕ CRPF ꯄꯥꯔꯁꯣꯅꯦꯜꯁꯤꯡ ꯂꯩꯕꯥꯛ ꯑꯁꯤꯒꯤ ꯇꯣꯉꯥꯟ ꯇꯣꯉꯥꯟꯕ ꯁ꯭ꯇꯦꯠꯁꯤꯡꯗꯒꯤ ꯇ꯭ꯔꯦꯟꯗ ꯂꯥꯛꯈꯤꯕꯁꯤꯡ ꯁ꯭ꯀ꯭ꯔꯤꯅꯤꯡ ꯇꯧꯕꯗ ꯌꯥꯎꯏ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯂꯣꯏꯁꯤꯜꯂꯛꯄꯗ ꯃꯔꯨꯑꯣꯏꯕ ꯀꯟꯇꯦꯟꯠ ꯃꯆꯥ ꯈꯛꯇꯪ ꯃꯄꯥꯟꯒꯤ ꯑꯣꯏꯕꯗ ꯃꯌꯥꯝꯗ ꯁꯦꯌꯔ ꯇꯧꯖꯔꯝꯒꯦ꯫ ꯆꯤꯅꯥꯒꯤ ꯏꯆꯥꯎꯗ ꯃꯤ 141 ꯍꯦꯟꯅ ꯊꯤꯕ ꯈꯪꯈꯤꯗ꯭ꯔꯦ ꯅꯠꯇ꯭ꯔꯒꯅ ꯁꯤꯈ꯭ꯔꯦ꯫ ꯆꯤꯅꯥꯒꯤ ꯔꯤꯖꯟ ꯀꯌꯥꯃꯔꯨꯝꯗ ꯁꯤꯈꯤꯕ ꯏꯆꯥꯎ ꯊꯣꯛꯈꯤꯕꯗ ꯃꯤꯑꯣꯏ 140 ꯍꯦꯟꯅ ꯁꯤꯈ꯭ꯔꯦ ꯅꯠꯇ꯭ꯔꯒꯅ ꯊꯤꯕ ꯈꯪꯈꯤꯗ꯭ꯔꯦ ꯑꯃꯁꯨꯡ ꯃꯤꯑꯣꯏ ꯃꯤꯂꯤꯌꯟ 38 ꯔꯣꯝ ꯏꯆꯥꯎꯅ ꯁꯣꯛꯈ꯭ꯔꯦ ꯍꯥꯏꯅ ꯕꯩꯖꯤꯡꯒꯤ ꯑꯣꯊꯣꯔꯤꯇꯤꯅ ꯉꯔꯥꯡ ꯐꯣꯡꯗꯣꯛꯈ꯭ꯔꯦ꯫ ꯏꯁꯤꯡ ꯏꯆꯥꯎꯅ ꯕꯤꯜꯗꯤꯡ 28,000 ꯍꯦꯟꯅ ꯃꯥꯡ ꯇꯥꯛꯍꯟꯈ꯭ꯔꯦ ꯑꯃꯁꯨꯡ ꯃꯥꯡꯈꯤꯕꯁꯤꯡꯒꯤ ꯃꯃꯜ ꯑꯗꯨ ꯆꯥꯎꯔꯥꯛꯅ ꯌꯨꯋꯥꯟ ꯕꯤꯂꯤꯌꯟ 82.2, ꯗꯣꯂꯔ ꯕꯤꯂꯤꯌꯟ 11.7 ꯔꯣꯝ ꯑꯣꯏꯒꯅꯤ ꯍꯥꯏꯔꯤ꯫ ꯃꯈꯣꯏ ꯃꯈꯣꯏꯒꯤ ꯁꯣꯏꯗꯅꯕꯒꯤꯗꯃꯛ ꯆꯦꯛꯁꯤꯟ ꯊꯧꯔꯥꯡ ꯄꯨꯝꯅꯃꯛ ꯂꯧꯅꯕ ꯃꯤꯌꯥꯝꯗ ꯆꯥꯏꯅꯤꯁ ꯄ꯭ꯔꯁꯤꯗꯦꯟꯠ ꯖꯤ ꯖꯤꯟꯄꯤꯡꯅ ꯑꯄꯤꯜ ꯇꯧꯈ꯭ꯔꯦ ꯍꯥꯏꯅ ꯄꯥꯎ ꯑꯁꯤꯅ ꯃꯈꯥ ꯇꯥꯅ ꯐꯣꯡꯗꯣꯔꯛꯂꯤ꯫ ꯑꯗꯨꯒ ꯃꯌꯥꯝ, ꯑꯩꯅ ꯄꯥꯕꯗ ꯁꯣꯏꯈꯤꯕ ꯌꯥꯎꯔꯁꯨ ꯉꯥꯛꯄꯤꯒꯅꯤ, ꯑꯗꯨꯒ ꯁꯨꯡꯁꯣꯏ ꯁꯣꯏꯗꯅ ꯃꯌꯥꯝꯅ ꯀꯣꯃꯦꯟꯠ ꯇꯧꯕꯤꯔꯝꯃꯣ꯫ Thank you.